ꯊꯧꯕꯥꯟꯗꯣꯡ ꯆꯐꯨ ꯀꯥꯏꯅꯕ ꯌꯩꯕ꯭ꯔꯥ? ꯍꯥꯏꯔꯤꯕ ꯄꯥꯎꯔꯧ ꯑꯁꯤꯒꯤ ꯅꯨꯡꯒꯤ ꯑꯣꯏꯕ ꯑꯔꯊꯗꯤ ꯃꯃꯥ ꯃꯄꯥꯅ ꯃꯆꯥꯁꯤꯡꯕꯨ ꯁꯤꯅ ꯅꯥꯅꯕ ꯐꯨꯕ꯭ꯔꯥ ꯍꯥꯏꯕꯅꯤ꯫ ꯊꯧꯕꯥꯟꯗꯣꯡ ꯍꯥꯏꯕ ꯑꯁꯤ ꯆꯐꯨ ꯁꯥꯐꯝ ꯃꯐꯝ ꯑꯃꯅꯤ꯫ ꯆꯐꯨ ꯁꯥꯔꯤꯕ ꯃꯤꯁꯤꯡ ꯑꯗꯨꯅ ꯃꯈꯣꯏꯅ ꯁꯥꯔꯤꯕ ꯆꯐꯨꯁꯤꯡ ꯑꯗꯨ ꯃꯈꯨꯠꯅ ꯄꯣꯞ ꯄꯣꯞ ꯊꯥꯗꯨꯅ ꯐꯨꯏ꯫ ꯃꯈꯣꯏꯅ ꯆꯐꯨꯗꯨꯗ ꯃꯈꯨꯠꯅ ꯐꯨꯔꯤꯕꯗꯨ ꯊꯨꯒꯥꯏꯔꯒꯦ ꯍꯥꯏꯅ ꯐꯨꯕ ꯅꯠꯇꯦ꯫ ꯃꯈꯣꯏꯅ ꯄꯥꯝꯂꯤꯕ ꯃꯈꯜꯒꯤ ꯃꯑꯣꯡ ꯃꯇꯧꯗꯣ ꯇꯥꯍꯟꯅꯕ ꯐꯨꯗꯨꯅ ꯁꯦꯝꯕꯅꯤ꯫ ꯑꯁꯨꯝꯅ ꯃꯤꯑꯣꯏꯕꯗꯁꯨ ꯃꯃꯥ ꯃꯄꯥꯅ ꯃꯆꯥꯁꯤꯡꯕꯨ ꯐꯨ ꯆꯩꯗꯨꯅ ꯋꯥꯔꯛꯄ ꯃꯇꯝꯗ ꯃꯆꯥꯁꯤꯡꯕꯨ ꯍꯥꯠꯂꯒꯦ ꯇꯨꯞꯂꯒꯦ ꯍꯥꯏꯅ ꯐꯨꯕ ꯅꯠꯇꯦ꯫ ꯃꯃꯥ ꯃꯄꯥꯁꯤꯡꯅ ꯃꯆꯥꯁꯤꯡꯕꯨ ꯑꯐꯕ ꯃꯤ ꯑꯃꯃꯝ ꯑꯣꯏꯍꯟꯕ ꯄꯥꯝꯃꯤ꯫ ꯃꯆꯥꯁꯤꯡꯅ ꯂꯝ ꯍꯦꯜꯂꯛꯄ ꯃꯇꯝꯗ ꯃꯃꯥ ꯃꯄꯥꯁꯤꯡꯅ ꯐꯨ ꯆꯩꯗꯨꯅ ꯃꯆꯥꯁꯤꯡꯒꯤ ꯑꯁꯣꯏꯕꯗꯣ ꯁꯦꯝꯗꯣꯛꯏ꯫ ꯄꯥꯎꯔꯧ ꯑꯁꯤꯅ ꯍꯥꯏꯅꯤꯡꯂꯤꯕꯗꯤ ꯃꯃꯥ ꯃꯄꯥꯁꯤꯡꯅ ꯃꯆꯥꯁꯤꯡꯕꯨ ꯅꯥꯁꯅꯨ ꯁꯤꯔꯁꯅꯨ ꯍꯥꯏꯅ ꯐꯨꯕ ꯅꯠꯇꯦ, ꯑꯐꯕ ꯃꯤ ꯑꯣꯏꯔꯛꯅꯕ ꯁꯦꯝꯕꯅꯤ꯫ ꯑꯁꯤꯒꯨꯝꯕ ꯃꯇꯝꯗ ꯊꯧꯕꯥꯟꯗꯣꯡ ꯆꯐꯨ ꯀꯥꯏꯅꯕ ꯌꯩꯕ꯭ꯔꯥ ꯍꯥꯏꯅꯩ꯫